ꯀꯔꯝꯕ ꯂꯩꯕꯥꯛꯅ ꯃꯥꯂꯦꯝꯒꯤ ꯈ꯭ꯋꯥꯏꯗꯒꯤ ꯁꯛꯇꯤ ꯂꯩꯕ ꯂꯩꯕꯥꯛ ꯑꯣꯏꯔꯤ? ꯋꯥꯍꯪ ꯑꯁꯤꯒꯤ ꯄꯥꯎꯈꯨꯝ ꯄꯤꯅꯅꯕꯒꯤꯗꯃꯛ ꯑꯗꯣꯝ ꯃꯤꯀꯨꯞ ꯈꯔꯗꯪ ꯈꯟꯊꯕꯤꯌꯨ꯫ ꯀꯔꯝꯕ ꯂꯩꯕꯥꯛꯀꯤ ꯏꯀꯣꯅꯣꯃꯤꯅ ꯃꯥꯂꯦꯝꯒꯤ ꯈ꯭ꯋꯥꯏꯗꯒꯤ ꯋꯥꯡꯕ ꯏꯀꯣꯅꯣꯃꯤ ꯑꯣꯏꯔꯤ? ꯀꯔꯝꯕ ꯂꯩꯕꯥꯛꯀꯤ ꯀꯝꯄꯦꯅꯤꯁꯤꯡꯅ ꯃꯥꯂꯦꯝꯗ ꯈ꯭ꯋꯥꯏꯗꯒꯤ ꯐꯥꯎꯕ ꯀꯝꯄꯦꯅꯤꯁꯤꯡ ꯑꯣꯏꯔꯤ? ꯀꯔꯝꯕ ꯂꯩꯕꯥꯛꯀꯤ ꯐꯤꯜꯝꯅ ꯃꯥꯂꯦꯝꯗ ꯈ꯭ꯋꯥꯏꯗꯒꯤ ꯄꯥꯝꯅ ꯌꯦꯡꯅꯔꯤ? ꯀꯔꯝꯕ ꯂꯩꯕꯥꯛꯀꯤ ꯃꯤꯑꯣꯏꯁꯤꯡꯅ ꯈ꯭ꯋꯥꯏꯗꯒꯤ ꯌꯥꯝꯅ ꯅꯣꯕꯦꯜ ꯄ꯭ꯔꯥꯏꯖꯀꯤ ꯃꯄꯨ ꯑꯣꯏꯔꯤ? ꯀꯔꯝꯕ ꯂꯩꯕꯥꯛꯅ ꯈ꯭ꯋꯥꯏꯗꯒꯤ ꯌꯥꯝꯅ ꯑꯣꯂꯦꯝꯄꯤꯛ ꯃꯦꯗꯜ ꯐꯪꯕꯒꯦ? ꯀꯔꯝꯕ ꯂꯩꯕꯥꯛꯀꯤ ꯈꯨꯠꯇ ꯃꯥꯂꯦꯝꯒꯤ ꯈ꯭ꯋꯥꯏꯗꯒꯤ ꯀꯟꯕ ꯃꯤꯂꯤꯇꯔꯤ ꯄꯋꯥꯔ ꯂꯩꯕꯒꯦ? ꯋꯥꯍꯪ ꯄꯨꯝꯅꯃꯛꯀꯤ ꯄꯥꯎꯈꯨꯝ ꯑꯁꯤ ꯑꯃꯦꯔꯤꯀꯥ, ꯑꯃꯦꯔꯤꯀꯥ, ꯑꯃꯦꯔꯤꯀꯥ ꯑꯃꯁꯨꯡ ꯑꯃꯦꯔꯤꯀꯥꯅꯤ꯫ ꯂꯥꯛꯅꯤꯡꯂꯤꯕ ꯋꯥꯍꯪꯗꯤ, USAꯅ ꯃꯥꯂꯦꯝꯒꯤ ꯁꯨꯄꯔ ꯄꯋꯥꯔ ꯀꯔꯝꯅ ꯑꯣꯏꯈꯤ? ꯃꯈꯣꯏꯅ ꯀꯔꯝꯅ ꯁꯛꯇꯤ ꯂꯩꯕ ꯂꯩꯕꯥꯛ ꯑꯃ ꯑꯣꯏꯈꯤ? ꯋꯥꯍꯪ ꯑꯁꯤꯒꯤ ꯄꯥꯎꯈꯨꯝ ꯃꯥꯏꯁ꯭ꯔꯤ ꯆꯦꯅꯦꯜꯒꯤ ꯉꯁꯤꯒꯤ ꯚꯤꯗꯤꯑꯣ ꯑꯁꯤꯅ ꯄꯤꯅꯅꯕ ꯍꯣꯠꯅꯖꯒꯦ꯫ ꯍꯧꯈꯤꯕ ꯆꯍꯤ 2000ꯃꯨꯛꯀꯤ ꯏꯇꯤꯍꯥꯁ ꯍꯟꯒꯠꯅ ꯌꯦꯡꯂꯨꯕꯗ, ꯃꯥꯂꯦꯝꯒꯤ ꯈ꯭ꯋꯥꯏꯗꯒꯤ ꯋꯥꯡꯕ GDP ꯀꯔꯝꯕ ꯂꯩꯕꯥꯛꯁꯤꯡꯗ ꯂꯩꯔꯝꯕꯒꯦ? ꯏꯪ 1800ꯒꯤ ꯃꯃꯥꯡꯗꯗꯤ ꯏꯟꯗꯤꯌꯥ ꯑꯃꯁꯨꯡ ꯆꯥꯏꯅꯥ ꯂꯩꯕꯥꯛ ꯑꯅꯤ ꯑꯁꯤ ꯃꯥꯂꯦꯝꯒꯤ ꯈ꯭ꯋꯥꯏꯗꯒꯤ ꯁꯛꯇꯤ ꯂꯩꯕ ꯂꯩꯕꯥꯛ ꯑꯅꯤ ꯑꯣꯏꯔꯝꯃꯤ꯫ ꯃꯥꯂꯦꯝꯒꯤ ꯂꯂꯣꯟ ꯏꯇꯤꯛ ꯑꯃꯁꯨꯡ ꯁꯦꯜ ꯊꯨꯝꯒꯤ ꯊꯕꯛ ꯈꯨꯗꯤꯡꯃꯛ ꯏꯟꯗꯤꯌꯥ ꯑꯃꯁꯨꯡ ꯆꯥꯏꯅꯥꯒꯤ ꯑꯀꯣꯏꯕꯗꯒꯤ ꯍꯧꯈꯤ꯫ ꯑꯁꯨꯝꯅ ꯏꯪ 1800 ꯐꯥꯎꯕ ꯃꯥꯂꯦꯝꯒꯤ ꯁꯦꯜ ꯊꯨꯝꯗ ꯏꯟꯗꯤꯌꯥ ꯑꯃꯁꯨꯡ ꯆꯥꯏꯅꯥꯒꯤ GDPꯅ ꯑꯆꯧꯕ ꯊꯧꯗꯥꯡ ꯂꯧꯔꯝꯃꯤ꯫ ꯏꯪ 1800ꯒꯤ ꯃꯇꯨꯡ ꯁꯨꯞꯅꯒꯤ ꯆꯍꯤ 200ꯃꯨꯛ ꯑꯁꯤꯗ ꯏꯈꯪ ꯈꯪꯍꯧꯗꯅ ꯑꯃꯦꯔꯤꯀꯥꯅ ꯃꯈꯣꯏꯒꯤ ꯁꯛꯇꯤ ꯎꯠꯊꯣꯛꯇꯨꯅ ꯃꯥꯂꯦꯝꯒꯤ ꯁꯦꯜ ꯊꯨꯝꯗ ꯑꯆꯧꯕ ꯀꯟꯇ꯭ꯔꯤꯕ꯭ꯌꯨꯁꯟ ꯑꯃ ꯄꯤꯔꯛꯈꯤ꯫ ꯀꯔꯝꯅ ꯃꯁꯤ ꯑꯣꯏꯊꯣꯛꯈꯤꯕꯒꯦ? ꯃꯁꯤꯒꯤꯗꯃꯛ ꯏꯇꯤꯍꯥꯁꯀꯤ ꯁꯔꯨꯛ ꯈꯔ ꯅꯩꯅꯕ ꯗꯔꯀꯥꯔ ꯑꯣꯏꯔꯤ꯫ ꯏꯪ 1492ꯒꯤ ꯃꯇꯨꯡ ꯏꯇꯥꯂꯤꯒꯤ ꯑꯦꯛꯁꯄ꯭ꯂꯣꯔꯔ ꯈ꯭ꯔꯤꯁꯇꯣꯐꯔ ꯀꯂꯝꯕꯁꯅ ꯅꯣꯔꯊ ꯑꯃꯦꯔꯤꯀꯥꯒ ꯅꯛꯅꯅ ꯂꯩꯕ ꯑꯄꯤꯛꯄ ꯑꯥꯏꯂꯦꯟ ꯑꯃ ꯗꯤꯁꯀꯣꯚꯔ ꯇꯧꯈꯤ꯫ ꯃꯗꯨꯒꯤ ꯃꯇꯨꯡ ꯌꯨꯔꯣꯄꯤꯌꯟꯁꯤꯡꯅ ꯑꯃꯦꯔꯤꯀꯥꯕꯨ ꯃꯁꯛ ꯈꯪꯈꯤ ꯑꯃꯁꯨꯡ ꯑꯃꯦꯔꯤꯀꯥꯕꯨ ꯂꯣꯏ ꯆꯟꯕ ꯍꯧꯈꯤ꯫ ꯃꯇꯝ ꯑꯗꯨꯗ ꯑꯃꯦꯔꯤꯀꯥꯗ ꯔꯦꯗ ꯏꯟꯗꯤꯌꯟ ꯍꯥꯏꯅ ꯈꯪꯅꯕ ꯃꯤꯑꯣꯏ ꯀꯥꯡꯕꯨ ꯑꯗꯨꯅ ꯈꯨꯟꯗꯥ ꯂꯩꯇꯥꯗꯨꯅ ꯂꯩꯔꯝꯃꯤ꯫ ꯑꯇꯣꯞꯄ ꯑꯄꯤꯛ ꯑꯄꯤꯛꯄ ꯇ꯭ꯔꯥꯏꯕ ꯀꯥꯡꯕꯨ ꯀꯌꯥꯁꯨ ꯈꯨꯟꯗꯥꯔꯝꯃꯤ꯫ ꯁ꯭ꯄꯦꯟꯅ ꯁꯥꯎꯊ ꯑꯃꯦꯔꯤꯀꯥ ꯅꯠꯇ꯭ꯔꯒ ꯂꯦꯇꯤꯟ ꯑꯃꯦꯔꯤꯀꯥ ꯍꯥꯏꯔꯒꯁꯨ ꯈꯪꯅꯕ ꯃꯐꯝ ꯑꯁꯤ ꯂꯣꯏ ꯆꯟꯈꯤ꯫ ꯃꯔꯝ ꯑꯁꯤꯗꯒꯤ ꯁꯥꯎꯊ ꯑꯃꯦꯔꯤꯀꯥꯒꯤ ꯂꯩꯕꯥꯛ ꯑꯌꯥꯝꯕ ꯁ꯭ꯄꯦꯅꯤꯁ ꯂꯣꯟ ꯉꯥꯡꯏ꯫ ꯕ꯭ꯔꯤꯇꯦꯟꯅ ꯆꯥꯎꯔꯥꯛꯅ ꯏꯪ 1600 ꯑꯗꯨꯋꯥꯏꯗ ꯑꯃꯦꯔꯤꯀꯥꯕꯨ ꯂꯣꯏ ꯆꯟꯈꯤ, ꯑꯗꯨꯒ ꯐ꯭ꯔꯦꯟꯁꯁꯨ ꯀꯣꯂꯣꯅꯥꯏꯖ ꯇꯧꯕ ꯍꯧꯈꯤ꯫ ꯑꯍꯧꯕꯗꯗꯤ ꯕ꯭ꯔꯤꯇꯦꯟ, ꯐ꯭ꯔꯦꯟꯁ, ꯁ꯭ꯄꯦꯟꯅ ꯌꯨꯔꯣꯞꯇ ꯁꯨꯄꯔ ꯄꯋꯥꯔ ꯑꯣꯏꯗꯨꯅ ꯂꯩꯈꯤ ꯑꯃꯁꯨꯡ ꯃꯈꯣꯏꯅ ꯅꯣꯔꯊ ꯑꯃꯦꯔꯤꯀꯥꯕꯨ ꯂꯧꯁꯤꯟꯈꯤ꯫ ꯂꯣꯏ ꯆꯟꯈ꯭ꯔꯕ ꯃꯇꯨꯡꯗꯒꯤꯗꯤ ꯑꯃꯦꯔꯤꯀꯥꯒꯤ ꯄꯣꯄꯨꯂꯦꯁꯟ ꯑꯁꯤ 80 ꯇꯨ 90% ꯍꯟꯊꯈꯤ꯫ ꯃꯁꯤꯒꯤ ꯇꯣꯉꯥꯟꯕ ꯃꯔꯝ ꯑꯃ ꯂꯩ, ꯃꯗꯨꯗꯤ ꯌꯨꯔꯣꯄꯤꯌꯟ ꯂꯣꯏ ꯂꯩꯉꯥꯛꯁꯤꯡꯅ ꯂꯥꯛꯄꯗ ꯂꯥꯏꯅꯥ ꯀꯌꯥ ꯄꯨꯗꯨꯅ ꯆꯪꯂꯛꯈꯤ꯫ ꯁ꯭ꯃꯣꯜ ꯄꯣꯛꯁ, ꯏꯟꯐ꯭ꯂꯨꯑꯦꯟꯖꯥꯒꯨꯝꯕ ꯂꯥꯏꯅꯥ ꯃꯗꯨꯕꯨ ꯉꯥꯛꯊꯣꯛꯅꯅꯕ ꯏꯝꯃ꯭ꯌꯨꯅꯤꯇꯤ ꯅꯦꯇꯤꯚ ꯑꯃꯦꯔꯤꯀꯥꯟꯁꯤꯡꯗ ꯂꯩꯈꯤꯗꯦ꯫ ꯃꯁꯤꯒꯤ ꯃꯇꯨꯡ ꯆꯍꯤ ꯈꯔꯒꯤ ꯃꯇꯨꯡ ꯖꯨꯂꯥꯏ 4, 1776ꯇ ꯑꯃꯦꯔꯤꯀꯥꯒꯤ ꯔꯤꯚꯣꯂꯨꯁꯅꯔꯤꯁꯤꯡꯅ ꯕ꯭ꯔꯤꯇꯤꯁꯇꯒꯤ ꯃꯈꯣꯏ ꯅꯤꯡꯈꯥ ꯇꯝꯂꯦ ꯍꯥꯏꯅ ꯂꯥꯎꯊꯣꯛꯈꯤ꯫ ꯑꯁꯨꯝꯅ ꯑꯃꯦꯔꯤꯀꯥ ꯑꯅꯧꯕ ꯂꯩꯕꯥꯛ ꯑꯃ ꯑꯣꯏꯈꯤ꯫ ꯑꯁꯨꯝꯅ USA ꯄꯣꯛꯈꯤ꯫ ꯃꯇꯝ ꯑꯗꯨ ꯕ꯭ꯔꯤꯇꯤꯁ, ꯐ꯭ꯔꯦꯟꯁ ꯑꯃꯁꯨꯡ ꯁ꯭ꯄꯦꯟꯅ ꯃꯥꯂꯦꯝꯒꯤ ꯂꯩꯕꯥꯛ ꯀꯌꯥꯕꯨ ꯂꯣꯏ ꯆꯟꯗꯨꯅ ꯂꯩꯔꯤꯕ ꯃꯇꯝꯅꯤ꯫ ꯏꯟꯗꯤꯌꯥꯁꯨ ꯕ꯭ꯔꯤꯇꯤꯁ ꯂꯩꯕꯥꯛꯀꯤ ꯂꯣꯏ ꯑꯣꯏꯗꯨꯅ ꯂꯩꯔꯤꯕ ꯃꯇꯝꯅꯤ꯫ ꯃꯇꯝ ꯑꯗꯨꯗ USAꯗꯤ ꯗꯦꯃꯣꯀ꯭ꯔꯦꯁꯤ ꯆꯠꯄ ꯂꯩꯕꯥꯛ ꯑꯃ ꯑꯣꯏꯈ꯭ꯔꯦ꯫ USAꯒ ꯅꯛꯅꯅ ꯂꯩꯕ ꯂꯩꯕꯥꯛ ꯃꯆꯥ ꯀꯌꯥꯅ ꯁ꯭ꯄꯦꯟ, ꯐ꯭ꯔꯦꯟꯁ ꯑꯃꯁꯨꯡ ꯕ꯭ꯔꯤꯇꯦꯟꯒꯤ ꯂꯣꯏꯂꯝ ꯂꯩꯉꯥꯛꯀꯤ ꯃꯈꯥꯗ ꯂꯩꯕꯕꯨꯗꯤ ꯅꯤꯡꯇꯝꯕ ꯄꯤꯔꯤꯕ ꯗꯦꯃꯣꯀ꯭ꯔꯦꯁꯤ ꯆꯠꯄ USAꯗ ꯄꯨꯟꯕ ꯄꯥꯝꯈꯤ꯫ ꯑꯁꯨꯝꯅ ꯐ꯭ꯂꯣꯔꯤꯗꯥ, ꯏꯂꯤꯅꯣꯏꯁ, ꯑꯣꯍꯤꯑꯣꯒꯨꯝꯕ ꯁ꯭ꯇꯦꯠꯁꯤꯡ USAꯗ ꯌꯥꯎꯁꯤꯟꯈꯤ꯫ 1836ꯇ ꯇꯦꯛꯖꯥꯁꯅ ꯃꯦꯛꯁꯤꯀꯣꯗꯒꯤ ꯅꯤꯡꯈꯥ ꯇꯝꯅꯕ ꯏꯍꯧ ꯍꯧꯔꯛꯈꯤ ꯑꯃꯁꯨꯡ USAꯗ ꯌꯥꯎꯁꯤꯟꯈꯤ꯫ ꯑꯁꯨꯝꯅ ꯑꯃꯒꯤ ꯃꯊꯪ ꯑꯃ ꯃꯊꯪ ꯃꯊꯪ USAꯗ ꯄꯨꯟꯁꯤꯟꯈꯤꯗꯨꯅ USA ꯑꯆꯧꯕ ꯂꯩꯕꯥꯛ ꯑꯃ ꯑꯣꯏꯔꯛꯈꯤ꯫ ꯇꯣꯉꯥꯟ ꯇꯣꯉꯥꯟꯕ ꯂꯩꯕꯥꯛ ꯃꯆꯥ ꯀꯌꯥꯅ USAꯗ ꯄꯨꯟꯈꯤꯕꯒꯤ ꯃꯔꯝ ꯂꯩꯈꯤ꯫ ꯑꯃꯦꯔꯤꯀꯥ ꯌꯥꯝꯅ ꯅꯨꯡꯉꯥꯏꯕ ꯆꯥꯎꯈꯠꯄ ꯂꯩꯕꯥꯛ ꯑꯃ ꯑꯣꯏꯕꯒꯤ ꯅꯠꯇꯦ, ꯃꯤꯑꯣꯏꯕꯒꯤ ꯅꯤꯡꯈꯥ ꯇꯝꯕꯕꯨ ꯄꯤꯔꯤꯕ ꯗꯦꯃꯣꯀ꯭ꯔꯦꯇꯤꯛ ꯀꯟꯇ꯭ꯔꯤ ꯑꯃ ꯑꯣꯏꯈꯤꯕ ꯑꯁꯤꯅꯅꯤ꯫ 1867ꯇ ꯑꯂꯥꯁꯀꯥ ꯇ꯭ꯔꯤꯇꯤꯒꯤ ꯃꯇꯨꯡ ꯏꯟꯅ ꯑꯂꯥꯁꯀꯥꯕꯨ ꯔꯨꯁꯤꯌꯥꯗꯒꯤ 7.2 ꯃꯤꯂꯤꯌꯟ ꯗꯣꯂꯔꯗ ꯑꯃꯦꯔꯤꯀꯥꯅ ꯂꯩꯈꯤ꯫ 12 ꯑꯥꯒꯁ 1898ꯇ ꯀꯤꯡꯗꯝ ꯑꯣꯐ ꯍꯋꯥꯏꯕꯨ ꯅꯝꯊꯗꯨꯅ ꯃꯈꯣꯏꯒꯤ ꯃꯈꯥꯗ ꯊꯝꯈꯤ꯫ USA, Britain, friends ꯑꯃꯁꯨꯡ ꯁ꯭ꯄꯦꯟꯒꯨꯝꯕ ꯀꯣꯂꯣꯅꯥꯏꯖꯔ ꯑꯃꯗꯤ ꯅꯠꯇꯦ, ꯑꯗꯨꯕꯨ ꯗꯦꯃꯣꯀ꯭ꯔꯦꯇꯤꯛ ꯑꯥꯏꯗꯤꯌꯥꯒꯤ ꯃꯈꯥꯗ ꯇꯦꯔꯤꯇꯣꯔꯤ ꯑꯦꯛꯁꯄꯥꯟ ꯇꯧꯕꯗꯤ ꯂꯦꯞꯈꯤꯗꯦ꯫ 1898ꯇ ꯄ꯭ꯌꯣꯔꯇꯣ ꯔꯤꯀꯣ, ꯒ꯭ꯋꯥꯝ ꯑꯃꯁꯨꯡ ꯐꯤꯂꯤꯄꯤꯟꯁꯀꯤ ꯁꯔꯨꯛ ꯈꯔꯁꯨ USAꯅ ꯂꯧꯁꯤꯟꯈꯤ ꯑꯃꯁꯨꯡ USAꯗ ꯆꯜꯍꯟꯈꯤ꯫ USAꯅ ꯁ꯭ꯄꯦꯟꯗ 20 ꯃꯤꯂꯤꯌꯟ ꯄꯤꯈꯤ ꯐꯤꯂꯤꯄꯤꯟꯁꯄꯨ ꯃꯈꯣꯏꯒꯤ ꯑꯣꯏꯅꯕ, ꯑꯗꯨꯕꯨ 1946ꯇ ꯐꯤꯂꯤꯄꯤꯟꯁ USAꯗꯒꯤ ꯅꯤꯡꯈꯥ ꯇꯝꯕ ꯂꯩꯕꯥꯛ ꯑꯃ ꯑꯣꯏꯈꯤ꯫ 1900 ꯐꯥꯎꯕꯗ USA ꯌꯥꯝꯅ ꯆꯥꯎꯕ ꯂꯩꯕꯥꯛ ꯑꯃ ꯑꯣꯏꯈꯤ꯫ ꯂꯩꯕꯥꯛ ꯆꯥꯎꯕꯒꯤ ꯃꯇꯤꯛ GDPꯒꯤ ꯆꯥꯡꯁꯨ ꯋꯥꯡꯈꯠꯂꯛꯈꯤ꯫ ꯃꯁꯤꯗꯤ ꯍꯧꯕꯗ ꯉꯥꯏꯔꯤ꯫ ꯃꯔꯨ ꯑꯣꯏꯔꯤꯕꯗꯤ 1900ꯇꯒꯤꯅ 1950 ꯐꯥꯎꯕꯒꯤ ꯆꯍꯤ 50ꯒꯤ ꯃꯇꯝ ꯑꯁꯤꯅꯤ꯫ ꯄ꯭ꯔꯤꯊꯤꯕꯤꯗ ꯑꯆꯧꯕ ꯂꯥꯟꯖꯥꯎ ꯑꯅꯤ ꯊꯣꯛꯈꯤ꯫ ꯂꯥꯟꯖꯥꯎ ꯑꯅꯤꯃꯛ ꯀꯗꯥꯏꯗꯒꯤ ꯍꯧꯔꯛꯈꯤ? ꯌꯨꯔꯣꯞꯇꯒꯤ ꯍꯧꯔꯛꯈꯤ꯫ France, Germany, UK, Spain, Italy ꯑꯃꯒ ꯑꯃꯒ ꯂꯥꯟ ꯀꯟꯅ ꯊꯦꯡꯅꯔꯤ꯫ ꯃꯇꯝ ꯑꯗꯨꯗ USAꯗꯤ ꯇꯨꯃꯤꯟꯅ ꯅꯥꯀꯟꯗ ꯇꯣꯉꯥꯟꯅ ꯐꯝꯗꯨꯅ ꯂꯩꯈꯤ꯫ ꯇꯁꯦꯡꯅꯃꯛ USA ꯌꯥꯎꯗꯕꯗꯤ ꯅꯠꯇꯦ, ꯂꯥꯟ ꯑꯗꯨꯒꯤꯗꯃꯛ ꯈꯨꯠꯁꯨ ꯈꯨꯠꯂꯥꯏ ꯁꯄ꯭ꯂꯥꯏ ꯇꯧꯔꯝꯃꯤ, ꯑꯗꯨꯕꯨ USAꯒꯤ ꯂꯩꯃꯥꯏꯗꯗꯤ ꯂꯥꯟ ꯑꯗꯨꯒꯤ ꯃꯃꯤ ꯇꯥꯍꯟꯈꯤꯗꯦ꯫ ꯂꯥꯟ ꯑꯅꯤꯃꯛꯇꯨ USAꯒꯤ ꯂꯥꯟꯃꯤꯁꯤꯡꯗꯤ ꯑꯁꯤ ꯑꯅꯥ ꯌꯥꯎꯔꯝꯕ ꯌꯥꯏ, ꯑꯗꯨꯕꯨ USAꯒꯤ ꯏꯀꯅꯃꯤꯗꯤ ꯁꯣꯛꯍꯟꯕ ꯀꯔꯤꯁꯨ ꯂꯩꯈꯤꯗꯦ꯫ ꯃꯗꯨꯒꯤ ꯃꯍꯨꯠ ꯈꯨꯠꯁꯨ ꯈꯨꯠꯂꯥꯏꯁꯤꯡ ꯌꯣꯟꯗꯨꯅ ꯋꯥꯔꯜ ꯋꯥꯔꯁꯤꯡ ꯑꯗꯨꯗ ꯁꯦꯟꯗꯣꯡ ꯇꯥꯟꯈꯤ꯫ ꯑꯗꯨꯒ ꯑꯇꯣꯞꯄ ꯌꯨꯔꯣꯞꯀꯤ ꯂꯩꯕꯥꯛꯁꯤꯡꯗꯤ ꯂꯥꯟ ꯑꯗꯨꯅ ꯃꯔꯝ ꯑꯣꯏꯔꯒ ꯏꯀꯅꯃꯤꯗ ꯑꯆꯧꯕ ꯆꯩꯊꯦꯡ ꯄꯤꯈꯤ꯫ ꯃꯗꯨꯗꯒꯤ ꯌꯨꯔꯣꯄꯤꯌꯟ ꯀꯟꯇ꯭ꯔꯤꯁꯤꯡꯒꯤ ꯄꯩꯁꯥ ꯚꯦꯂꯨ ꯈꯪꯍꯟ ꯍꯟꯊꯈꯤ꯫ ꯃꯈꯣꯏꯅ USAꯒꯤ ꯗꯣꯂꯔꯕꯨ ꯁꯤꯖꯤꯟꯅꯕ ꯍꯧꯈꯤ꯫ ꯑꯁꯨꯝꯅ USAꯒꯤ ꯗꯣꯂꯔꯒꯤ ꯚꯦꯂꯨ ꯌꯥꯝꯅ ꯋꯥꯡꯈꯠꯈꯤ꯫ 1944ꯒꯤ ꯋꯥꯔꯜ ꯋꯥꯔ 2 ꯂꯣꯏꯔꯝꯗꯥꯏꯒꯤ ꯁꯔꯨꯛꯇ ꯑꯦꯂꯥꯏꯠ ꯀꯟꯇ꯭ꯔꯤ 44ꯅ ꯄꯨꯟꯅ ꯈꯟꯅꯈꯤ, ꯑꯩꯈꯣꯏꯒꯤ ꯀꯔꯦꯟꯁꯤꯕꯨ ꯀꯟꯅꯕꯒꯤꯗꯃꯛ ꯑꯩꯈꯣꯏꯒꯤ ꯄꯩꯁꯥꯁꯤꯡꯒ US ꯗꯣꯂꯔꯒ ꯂꯤꯡꯛ ꯇꯧꯕ ꯇꯉꯥꯏ ꯐꯗꯦ꯫ ꯑꯁꯨꯝꯅ US ꯗꯣꯂꯔꯒ ꯂꯤꯡꯛ ꯇꯧꯈꯤ꯫ ꯑꯦꯂꯥꯏꯠ ꯀꯟꯇ꯭ꯔꯤꯁꯤꯡꯅ ꯋꯥꯔꯜ ꯋꯥꯔ 2 ꯉꯝꯂꯕ ꯃꯇꯨꯡꯗ US dollar international currency ꯑꯣꯏꯈꯤ꯫ ꯃꯁꯤꯒꯤ ꯃꯇꯨꯡ ꯏꯟꯇꯔꯅꯦꯁꯅꯦꯜ ꯃꯣꯅꯤꯇꯔꯤ ꯐꯟ ꯑꯃꯁꯨꯡ ꯌꯨꯅꯥꯏꯇꯦꯗ ꯅꯦꯁꯟ ꯑꯣꯔꯒꯅꯥꯏꯖꯦꯁꯟꯅꯆꯤꯡꯕ ꯑꯣꯔꯒꯅꯥꯏꯖꯦꯁꯟꯁꯤꯡ ꯁꯦꯝꯂꯛꯈꯤ, ꯃꯗꯨꯗ USAꯅ ꯑꯆꯧꯕ ꯗꯥꯏꯇ ꯂꯧꯈꯤ꯫ ꯃꯈꯥ ꯇꯥꯔꯛꯄꯗ General Agreement of Tariff and Trade, GATT, 1947ꯇ ꯂꯩꯕꯥꯛ 23ꯅ ꯄꯨꯟꯗꯨꯅ ꯁꯦꯝꯈꯤ꯫ ꯃꯥꯂꯦꯝꯒꯤ ꯊꯥꯛꯇ ꯂꯂꯣꯟ ꯏꯇꯤꯛ ꯇꯧꯅꯅꯕ ꯈꯟꯅꯈꯤ ꯑꯃꯁꯨꯡ 1995ꯇ ꯋꯥꯔꯜ ꯇ꯭ꯔꯦꯗ ꯑꯣꯔꯒꯅꯥꯏꯖꯦꯁꯟ ꯑꯣꯟꯈꯤ꯫ 1950ꯒꯤ ꯃꯇꯨꯡ ꯑꯃꯦꯔꯤꯀꯥ ꯑꯃꯁꯨꯡ ꯁꯣꯚꯤꯌꯦꯠ ꯌꯨꯅꯤꯌꯟ ꯌꯥꯝꯅ ꯃꯄꯥꯡꯒꯜ ꯀꯟꯕ ꯂꯩꯕꯥꯛ ꯑꯅꯤ ꯑꯣꯏꯈꯤ꯫ ꯃꯗꯨꯗꯒꯤ ꯀꯣꯜ ꯋꯥꯔꯒꯤ ꯍꯧꯔꯛꯐꯝ ꯑꯣꯏꯈꯤ꯫ ꯂꯩꯕꯥꯛ ꯑꯅꯤ ꯑꯗꯨ ꯍꯛꯊꯦꯡꯅꯅ ꯂꯥꯟ ꯁꯣꯛꯅꯕꯃꯛ ꯅꯠꯇ꯭ꯔꯕꯁꯨ, ꯑꯇꯣꯞꯄ ꯂꯩꯕꯥꯛꯁꯤꯡꯗ ꯃꯈꯣꯏꯒꯤ ꯂꯥꯟꯕꯨꯡ ꯑꯣꯏꯈꯤ꯫ ꯀꯝꯃꯨꯅꯤꯁ ꯑꯥꯏꯗꯤꯌꯣꯂꯣꯖꯤꯗ ꯊꯥꯖꯕ ꯂꯩꯕꯥꯛꯁꯤꯡꯒꯤ ꯃꯥꯌꯣꯛꯇ USAꯅ ꯂꯩꯉꯥꯛꯁꯤꯡ ꯑꯗꯨꯕꯨ ꯊꯨꯒꯥꯏꯅꯕ ꯍꯣꯠꯅꯈꯤ, ꯑꯗꯨꯒ ꯃꯗꯨꯒꯤ ꯃꯥꯌꯣꯛꯇ ꯔꯨꯁꯤꯌꯥꯅ ꯂꯦꯞꯈꯤ꯫ USAꯅ ꯀꯝꯃꯨꯅꯤꯁ ꯂꯩꯕꯥꯛꯁꯤꯡꯒꯤ ꯃꯥꯌꯣꯛꯇ ꯂꯥꯟ ꯍꯧꯅꯅꯕ ꯐꯟꯗꯤꯡ ꯇꯧꯕ ꯍꯧꯈꯤ꯫ ꯑꯣꯄꯔꯦꯁꯟ ꯁꯥꯏꯀ꯭ꯂꯣꯟꯗ ꯑꯐꯒꯥꯅꯤꯁꯇꯥꯟꯗ ꯇꯥꯂꯤꯕꯥꯟ ꯃꯤꯂꯤꯇꯦꯟꯠꯁꯤꯡꯗ ꯐꯟꯗꯤꯡ ꯇꯧꯗꯨꯅ ꯁꯣꯚꯤꯌꯦꯠ ꯌꯨꯅꯤꯌꯟꯒꯤ ꯃꯥꯌꯣꯛꯇ ꯂꯥꯟ ꯍꯧꯍꯟꯈꯤ꯫ ꯑꯁꯨꯝꯅ ꯁꯣ ꯀꯣꯜ ꯇꯦꯔꯣꯔꯤꯁꯠꯁꯤꯡꯕꯨ ꯁꯦꯝꯒꯠꯈꯤ꯫ ꯑꯁꯤꯒꯨꯝꯕ ꯊꯧꯗꯣꯛ ꯑꯁꯤ ꯕ꯭ꯔꯥꯖꯤꯜ, ꯆꯤꯂꯤ, ꯑꯥꯔꯖꯦꯟꯇꯤꯅꯥ, ꯏꯔꯥꯟ, ꯀꯣꯡꯒꯣꯅꯆꯤꯡꯕ ꯂꯩꯕꯥꯛꯁꯤꯡꯗꯁꯨ ꯊꯣꯛꯈꯤ꯫ ꯂꯩꯕꯥꯛ ꯀꯌꯥꯒꯤ ꯄꯣꯂꯤꯁꯤꯁꯤꯡꯗ ꯈꯨꯠ ꯊꯤꯟꯖꯤꯟꯕ ꯍꯧꯔꯛꯈꯤ꯫ ꯃꯗꯨꯃꯛꯅ ꯂꯩꯕꯥꯛ ꯀꯌꯥ USAꯒꯤ ꯃꯈꯥ ꯄꯣꯟꯈꯤ꯫ ꯃꯁꯤꯗꯒꯤ ꯑꯃꯦꯔꯤꯀꯥ ꯍꯦꯟꯅ ꯁꯛꯇꯤ ꯂꯩꯕ ꯂꯩꯕꯥꯛ ꯑꯣꯏꯈꯤ꯫ ꯍꯧꯖꯤꯛ ꯐꯥꯎꯕꯗ ꯑꯃꯦꯔꯤꯀꯥꯟ ꯃꯤꯂꯤꯇꯔꯤ ꯕꯦꯁ 800ꯒꯤ ꯃꯊꯛꯇ ꯂꯩꯕꯥꯛ 17 ꯍꯦꯟꯅ ꯊꯝꯗꯨꯅ ꯂꯩꯔꯤ꯫ ꯀꯣꯜ ꯋꯥꯔꯒꯤ ꯃꯇꯝꯗ ꯑꯃꯦꯔꯤꯀꯥꯗ ꯃꯤꯂꯤꯇꯔꯤꯒꯤ ꯃꯄꯥꯡꯒꯜ ꯑꯁꯤ ꯇꯉꯥꯏ ꯐꯗꯅ ꯀꯜꯍꯟꯗꯕ ꯌꯥꯗꯕ ꯐꯤꯕꯝ ꯑꯃ ꯑꯣꯏꯈꯤ꯫ ꯃꯔꯝ ꯑꯁꯤꯗꯒꯤ ꯉꯁꯤꯒꯤ ꯃꯄꯥꯡꯒꯜ ꯀꯜꯂꯕ ꯑꯃꯦꯔꯤꯀꯥꯒꯤ ꯃꯤꯂꯤꯇꯔꯤ ꯑꯁꯤ ꯑꯣꯏꯔꯛꯈꯤ꯫ 1949ꯗ ꯑꯃꯦꯔꯤꯀꯥꯅ ꯅꯦꯇꯣ ꯁꯦꯝꯈꯤ꯫ ꯁꯣꯚꯤꯌꯦꯠ ꯌꯨꯅꯤꯌꯟꯒꯤ ꯏꯟꯐ꯭ꯂꯨꯌꯦꯟꯁꯄꯨ ꯊꯤꯡꯅꯅꯕꯒꯤꯗꯃꯛꯇ ꯅꯦꯇꯣꯒꯤ ꯀꯣꯑꯣꯄꯔꯦꯁꯟ ꯂꯧꯈꯤ꯫ ꯅꯦꯇꯣꯒꯤ ꯀꯣꯑꯣꯄꯔꯦꯁꯟꯗꯒꯤ ꯑꯃꯦꯔꯤꯀꯥꯅ ꯍꯦꯟꯅ ꯁꯛꯇꯤ ꯂꯩꯕ ꯂꯩꯕꯥꯛ ꯑꯃ ꯑꯣꯏꯈꯤ꯫ 1990ꯒꯤ ꯃꯇꯨꯡꯗ ꯁꯣꯚꯤꯌꯦꯠ ꯌꯨꯅꯤꯌꯟꯅ ꯃꯆꯦꯠ ꯃꯆꯦꯠ ꯇꯥꯈ꯭ꯔꯕ ꯃꯇꯨꯡꯗ ꯃꯄꯥꯡꯒꯜꯁꯨ ꯍꯟꯊꯈꯤ꯫ ꯂꯣꯏꯅꯅ ꯃꯄꯥꯡꯒꯜ ꯀꯟꯕ ꯑꯃꯦꯔꯤꯀꯥ ꯈꯛ ꯂꯦꯝꯍꯧꯈꯤ꯫ ꯍꯥꯏꯔꯤꯕ ꯃꯔꯝꯁꯤꯡ ꯑꯁꯤꯗꯤ ꯄꯣꯂꯤꯇꯤꯀꯦꯜꯒꯤ ꯃꯤꯠꯌꯦꯡꯅꯤ꯫ ꯑꯗꯨꯒ USAꯅ ꯃꯥꯂꯦꯝꯗ ꯍꯦꯟꯅ ꯁꯛꯇꯤ ꯂꯩꯔꯤꯕꯒꯤ ꯑꯇꯣꯞꯄ ꯑꯔꯣꯟꯕ ꯃꯔꯝ ꯑꯃꯗꯤ ꯃꯇꯝ ꯆꯨꯞꯄꯗ ꯍꯩꯁꯤꯡꯕ ꯃꯤꯑꯣꯏꯁꯤꯡꯒꯤ ꯊꯣꯡ ꯂꯥꯎꯅ ꯍꯥꯡꯗꯨꯅ ꯂꯩꯈꯤꯕꯁꯤꯅꯤ꯫ ꯈꯨꯗꯝ ꯑꯣꯏꯅ, ꯀꯜꯄꯅꯥ ꯆꯥꯎꯂꯥ, ꯁꯨꯅꯤꯇꯥ ꯋꯤꯂꯤꯌꯝ, ꯑꯜꯕꯔꯠ ꯑꯥꯏꯟꯁꯇꯥꯏꯟꯅꯆꯤꯡꯕ ꯃꯤꯑꯣꯏ ꯀꯌꯥꯒꯤ ꯂꯩꯐꯝ ꯑꯃꯦꯔꯤꯀꯥꯗ ꯑꯣꯏꯈꯤ꯫ ꯇꯦꯂꯦꯟꯠꯁꯤꯡ ꯌꯣꯛꯈꯠꯄ, ꯏꯝꯄ꯭ꯔꯨꯚ ꯇꯧꯕ, ꯄꯨꯛꯅꯤꯡ ꯊꯧꯒꯠꯄ, ꯐꯟꯗꯤꯡ ꯇꯧꯕꯗ ꯑꯃꯦꯔꯤꯀꯥꯒ ꯄꯥꯕꯤꯅꯅꯕ ꯃꯥꯂꯦꯝꯗ ꯂꯩꯇꯦ꯫ ꯃꯔꯝ ꯑꯁꯤꯗꯒꯤ ꯇꯣꯉꯥꯟ ꯇꯣꯉꯥꯟꯕ ꯍꯩꯁꯤꯡꯂꯕ ꯃꯤꯑꯣꯏ ꯀꯌꯥ ꯑꯃꯦꯔꯤꯀꯥꯗ ꯆꯪꯈꯤ꯫ ꯃꯔꯝ ꯃꯁꯤꯅꯁꯨ ꯑꯃꯦꯔꯤꯀꯥꯅ ꯃꯥꯂꯦꯝꯗ ꯁꯨꯄꯔ ꯄꯥꯋꯔ ꯑꯣꯏꯔꯛꯄꯒꯤ ꯑꯆꯧꯕ ꯃꯔꯝ ꯑꯃ ꯑꯣꯏꯔꯤ꯫ ꯑꯗꯨꯕꯨ ꯉꯁꯤ ꯉꯁꯤꯃꯛ ꯃꯥꯂꯦꯝꯗ ꯇꯥꯟꯅꯔꯤꯕ ꯁꯨꯄꯔ ꯄꯥꯋꯔꯒꯤ ꯂꯝꯖꯦꯜ ꯑꯁꯤꯗ ꯑꯃꯦꯔꯤꯀꯥꯕꯨ ꯃꯥꯏꯊꯤꯕ ꯄꯤꯗꯨꯅ ꯑꯃꯦꯔꯤꯀꯥꯗꯒꯤ ꯍꯦꯟꯅ ꯁꯛꯇꯤ ꯂꯩꯕ ꯂꯩꯕꯥꯛ ꯑꯃ ꯑꯣꯏꯔꯛꯄ ꯌꯥꯕ ꯑꯗꯨꯒꯨꯝꯕ ꯂꯩꯕꯥꯛ ꯑꯃ ꯊꯣꯛꯂꯛꯂꯦ꯫ ꯍꯥꯏꯔꯤꯕ ꯂꯩꯕꯥꯛ ꯑꯗꯨ ꯉꯁꯤꯒꯤ ꯚꯤꯗꯤꯑꯣ ꯑꯁꯤꯕꯨ ꯌꯦꯡꯕꯤꯔꯤꯕ ꯃꯔꯨꯞ ꯃꯄꯥꯡꯁꯤꯡꯅ ꯒꯦꯁ ꯇꯧꯕꯤꯌꯨ꯫ ꯉꯁꯤꯒꯤ ꯑꯣꯏꯅꯗꯤ ꯃꯥꯏꯁꯇ꯭ꯔꯤ ꯆꯦꯅꯦꯜꯅ ꯃꯤꯌꯥꯝꯗꯒꯤ ꯀꯥꯏꯅꯅꯕ ꯌꯥꯊꯪ ꯅꯤꯖꯔꯤ꯫ ꯆꯦꯅꯦꯜ ꯑꯁꯤꯒꯤ ꯃꯔꯨꯑꯣꯏꯕ ꯋꯥꯔꯤꯁꯤꯡ ꯆꯥꯡ ꯅꯥꯏꯅ ꯇꯥꯕꯤꯌꯨ ꯍꯥꯏꯖꯔꯤ꯫